ꯈꯨꯔꯨꯝꯖꯔꯤ ꯃꯌꯥꯝ꯫ ꯔꯖꯠ ꯁꯔꯃꯒꯤ ꯑꯥꯞꯀꯤ ꯑꯗꯥꯂꯠꯀꯤ ꯁꯣꯗ ꯃꯦꯔꯤ ꯀꯣꯝꯅ ꯃꯍꯥꯛꯀꯤ ꯑꯦꯛꯁ ꯍꯁꯕꯦꯟ ꯀꯦ ꯑꯣꯅꯔ ꯀꯣꯡꯒꯤ ꯃꯇꯥꯡꯗ ꯐꯣꯡꯗꯣꯛꯈꯤꯕ ꯋꯥꯐꯝ ꯑꯗꯨꯅ ꯉꯁꯤꯗꯤ ꯏꯟꯗꯤꯌꯥ ꯄꯨꯝꯕ ꯄꯨꯛꯅꯤꯡ ꯅꯤꯜꯂꯦ꯫ ꯑꯐꯥꯎ ꯑꯐꯥꯎꯕ ꯌꯨꯇꯨꯕꯔ ꯀꯌꯥ ꯑꯃꯗꯤ ꯅ꯭ꯌꯨꯁ ꯆꯦꯅꯦꯜ ꯀꯌꯥꯅ ꯃꯦꯔꯤ ꯀꯣꯝꯕꯨ ꯊꯤꯅ ꯊꯤꯅ ꯉꯥꯡꯅꯕ ꯆꯩꯅꯕ ꯍꯧꯔꯛꯂꯤ꯫ ꯅꯨꯄꯤ ꯑꯣꯏꯕꯤꯕꯨ ꯃꯄꯨꯔꯣꯏꯕꯗꯨꯅ ꯑꯋꯥꯡꯕ ꯊꯥꯛꯇ ꯄꯨꯈꯠꯅꯕꯒꯤꯗꯃꯛꯇ ꯍꯣꯠꯅꯔꯛꯈꯤꯕꯒꯤ ꯁꯦꯀ꯭ꯔꯤꯐꯥꯏꯁ ꯑꯗꯨꯕꯨ ꯃꯦꯔꯤ ꯀꯣꯝꯅ ꯀꯩꯁꯨ ꯃꯁꯤꯡ ꯊꯥꯕꯤꯔꯝꯗꯕ ꯑꯁꯤ ꯎꯕꯗ ꯉꯁꯤꯗꯤ ꯃꯤꯌꯥꯝ ꯄꯨꯝꯅꯃꯛꯅ ꯃꯦꯔꯤ ꯀꯣꯝꯕꯨ ꯊꯤꯅ ꯉꯥꯡꯅꯔꯛꯂꯤ꯫ ꯍꯧꯖꯤꯛꯀꯤ ꯃꯇꯝꯗ ꯃꯄꯨꯔꯣꯏꯕ ꯑꯃꯅ ꯃꯍꯥꯛꯀꯤ ꯅꯨꯄꯤꯕꯨ ꯑꯋꯥꯡꯕ ꯊꯥꯛꯇ ꯄꯨꯈꯠꯅꯕ ꯍꯣꯠꯅꯕ ꯍꯥꯏꯕꯁꯤ ꯑꯔꯥꯏꯕ ꯊꯕꯛ ꯅꯠꯇꯦ, ꯑꯃꯗꯤ ꯃꯌꯥꯝ ꯃꯔꯛꯇꯒꯤ ꯇꯣꯞ ꯇꯣꯞꯄ ꯃꯒꯨꯟ ꯆꯦꯟꯕ ꯃꯤꯑꯣꯏ ꯈꯔ ꯈꯛꯇꯅ ꯉꯝꯕ ꯊꯕꯛꯅꯤ ꯍꯥꯏꯅ ꯍꯥꯏꯖꯅꯤꯡꯏ꯫ ꯑꯗꯨꯕꯨ ꯃꯦꯔꯤ ꯀꯣꯝꯅ ꯃꯍꯥꯛꯀꯤ ꯃꯄꯨꯔꯣꯏꯕꯅ ꯃꯍꯥꯛꯀꯤꯗꯃꯛꯇ ꯍꯣꯠꯅꯔꯛꯈꯤꯕ ꯃꯌꯥꯝ ꯑꯗꯨꯕꯨ, ꯀꯠꯊꯣꯛꯈꯤꯕ ꯁꯦꯀ꯭ꯔꯤꯐꯥꯏꯁ ꯑꯗꯨꯕꯨ ꯀꯩꯁꯨ ꯂꯩꯇꯅ ꯉꯁꯤꯗꯤ ꯃꯤꯌꯥꯝ ꯃꯥꯡꯗ ꯈꯪꯍꯜꯂꯛꯄ ꯃꯇꯝꯗ ꯃꯐꯝ ꯀꯌꯥꯗꯒꯤ ꯃꯤꯄꯨꯝ ꯈꯨꯗꯤꯡꯃꯛꯅ ꯍꯥꯏꯅꯔꯛꯂꯤ꯫ ꯉꯁꯤꯗꯤ ꯃꯦꯔꯤ ꯀꯣꯝꯅ ꯀꯅꯥꯒꯨꯝꯕ ꯅꯨꯄꯥ ꯑꯃꯅ ꯅꯠꯇ꯭ꯔꯒ ꯀꯅꯥꯒꯨꯝꯕ ꯅꯨꯄꯤ ꯑꯃꯅ ꯃꯍꯥꯛꯀꯤ ꯄꯥꯔꯠꯅꯔ ꯑꯗꯨꯕꯨ ꯑꯋꯥꯡꯕ ꯊꯥꯛꯇ, ꯑꯋꯥꯡꯕ ꯄꯣꯖꯤꯁꯟ ꯐꯪꯅꯕꯒꯤꯗꯃꯛꯇ ꯍꯣꯠꯅꯅꯤꯡꯉꯔꯣꯏ ꯍꯥꯏꯕꯒꯤ ꯋꯥꯐꯝ ꯀꯌꯥ ꯐꯣꯡꯗꯣꯛꯅꯔꯛꯂꯤ꯫ ꯆꯨꯝꯁꯨ ꯆꯨꯝꯃꯤ, ꯉꯁꯤꯗꯤ ꯀꯅꯥꯅꯅꯣ ꯍꯣꯠꯅꯅꯤꯡꯗꯣꯏꯁꯤꯕꯣ? ꯃꯍꯥꯛꯀꯤ ꯅꯨꯄꯤ ꯅꯠꯇ꯭ꯔꯒ ꯃꯍꯥꯛꯀꯤ ꯅꯨꯄꯥꯗꯨ ꯐꯅꯕꯒꯤꯗꯃꯛꯇ, ꯑꯋꯥꯡꯕ ꯊꯥꯛꯇ ꯄꯨꯈꯠꯅꯕꯒꯤꯗꯃꯛꯇ ꯋꯥꯅ ꯋꯥꯅ ꯍꯣꯠꯅ, ꯁꯦꯀ꯭ꯔꯤꯐꯥꯏꯁ ꯑꯣꯏꯅ ꯇꯧꯗꯅ ꯍꯣꯠꯅꯔꯛꯂꯀꯥꯟꯗꯨꯗ, ꯃꯇꯤꯛ ꯆꯥꯔ ꯃꯇꯝꯗ ꯃꯍꯥꯛꯀꯤ ꯄꯥꯔꯠꯅꯔ ꯑꯗꯨꯕꯨ, ꯃꯥꯕꯨ ꯃꯈꯣꯡ ꯁꯣꯝꯕꯤꯔꯛꯂꯤꯕ ꯄꯥꯔꯠꯅꯔ ꯑꯗꯨꯕꯨ ꯀꯩꯁꯨ ꯂꯩꯇꯅ ꯈꯜꯂꯛꯄ ꯇꯥꯔꯒꯗꯤ, ꯀꯅꯥꯅꯕꯨ ꯁꯦꯝꯅꯤꯡꯒꯗꯣꯏꯅꯣ? ꯀꯅꯥꯅ ꯁꯞꯄꯣꯔꯠ ꯇꯧꯅꯤꯡꯉꯛꯀꯗꯣꯏꯅꯣ? ꯑꯗꯨꯅ ꯃꯦꯔꯤ ꯀꯣꯝꯅ ꯑꯥꯞꯀꯤ ꯑꯗꯥꯂꯠꯇ ꯍꯥꯏꯈꯤꯕꯁꯤ, ꯑꯩꯒꯤ ꯅꯨꯄꯥ, ꯑꯦꯛꯁ ꯅꯨꯄꯥ ꯍꯥꯏꯇꯥꯔꯦ, ꯑꯦꯛꯁ ꯍꯁꯕꯦꯟ ꯀꯦ ꯑꯣꯅꯔ ꯀꯣꯝ ꯑꯁꯤ ꯀꯦꯔꯤꯌꯔ ꯑꯝꯇ ꯂꯩꯇꯕ, ꯀꯦꯔꯤꯌꯔ ꯑꯝꯇ ꯇꯧꯗꯕ, ꯍꯥꯏꯗꯤ ꯆꯨꯝꯅꯒꯤ ꯐꯨꯠꯕꯣꯜ ꯄꯨꯡꯁꯥꯟ ꯁꯥꯟꯅ ꯃꯇꯝ ꯂꯦꯟꯅ ꯂꯩꯊꯣꯛꯄ, ꯃꯍꯥꯛꯅ ꯇꯥꯜꯂꯛꯄ, ꯃꯦꯔꯤ ꯀꯣꯝꯅ ꯇꯥꯜꯂꯛꯄ ꯄꯩꯁꯥꯅ, ꯍꯥꯏꯕꯗꯤ ꯅꯨꯄꯤꯅ ꯇꯥꯜꯂꯛꯄ ꯄꯩꯁꯥꯅ ꯍꯤꯡꯕ ꯃꯤꯁꯛ ꯑꯃꯅꯤ ꯍꯥꯏꯅꯆꯤꯡꯕ, ꯑꯃꯗꯤ ꯌꯥꯝ ꯃꯤꯅꯝꯕ, ꯐ꯭ꯔꯣꯗ ꯇꯧꯕ ꯃꯤꯁꯛꯅꯦꯅ ꯌꯥꯝꯅ ꯃꯌꯥꯝ ꯃꯥꯡꯗꯨꯗ ꯃꯍꯥꯛꯅ ꯐꯣꯡꯗꯣꯛꯈꯤꯕꯗꯣ, ꯏꯟꯇꯔꯚ꯭ꯌꯨꯗ ꯐꯣꯡꯗꯣꯛꯈꯤꯕꯗꯨꯅ ꯃꯔꯝ ꯑꯣꯏꯔꯒ ꯉꯁꯤꯗꯤ ꯃꯍꯥꯛꯄꯨ ꯃꯤꯅ ꯊꯤꯅ ꯉꯥꯡꯅꯔꯛꯂꯤꯕꯅꯤ꯫ ꯃꯃꯥꯡ ꯃꯃꯥꯡꯒꯤ ꯏꯟꯇꯔꯚ꯭ꯌꯨꯁꯤꯡꯗꯅ ꯋꯥꯐꯝ ꯑꯃ ꯍꯥꯏꯕ, ꯑꯩꯒꯤ ꯏꯄꯨꯔꯣꯏꯕꯁꯤꯅ ꯑꯩꯕꯨ ꯁꯞꯄꯣꯔꯠ ꯇꯧꯕꯤꯔꯛꯇꯦ, ꯉꯁꯤꯒꯤ ꯆꯦꯝꯄꯤꯌꯟꯁꯦ ꯑꯣꯏꯕ ꯉꯝꯃꯤꯕꯅꯤ, ꯑꯗꯨꯅ ꯑꯩꯒꯤ ꯑꯁꯦꯡꯕ ꯔꯤꯌꯦꯜ ꯆꯦꯝꯄꯤꯌꯟꯁꯦ ꯑꯩꯒꯤ ꯏꯄꯨꯔꯣꯏꯕꯅꯤ ꯐꯥꯎꯕ ꯃꯍꯥꯛꯅ ꯍꯥꯏꯈꯤꯕ, ꯑꯃꯗꯤ ꯃꯍꯥꯛꯀꯤ ꯃꯃꯤꯡꯗ ꯕꯥꯏꯑꯣꯄꯤꯛ ꯁꯦꯝꯗꯅ, ꯃꯥꯒꯤ ꯃꯃꯤꯡꯗ ꯐꯤꯂꯝ ꯀꯌꯥ ꯀꯨꯝꯗꯅ, ꯐꯣꯡꯗꯅ, ꯄ꯭ꯔꯤꯌꯥꯡꯀꯥ ꯆꯣꯄ꯭ꯔꯥꯅ ꯐꯥꯎꯕ ꯐꯤꯂꯝ ꯀꯨꯝꯗꯅ, ꯑꯃꯗꯤ ꯃꯍꯥꯛꯀꯤ ꯃꯃꯤꯡꯗ ꯑꯐꯥꯎ ꯑꯐꯥꯎꯕ ꯂꯥꯏꯔꯤꯛ ꯏꯗꯅ ꯐꯣꯡꯅꯔꯛꯄ ꯃꯇꯝꯁꯤꯗ ꯃꯍꯥꯛꯅ ꯑꯗꯨꯒꯨꯝꯕ ꯋꯥꯐꯝ ꯐꯣꯡꯗꯣꯔꯛꯄꯁꯤꯅ ꯃꯔꯝ ꯑꯣꯏꯔꯒ ꯃꯍꯥꯛꯄꯨ ꯃꯥꯏꯀꯩ ꯀꯌꯥꯗꯒꯤ ꯃꯌꯥꯝꯅ ꯐꯤꯗꯝꯅꯐꯝ ꯑꯣꯏꯔꯝꯕ ꯃꯤꯁꯛ ꯑꯃꯅ ꯑꯁꯨꯝꯅ ꯐꯣꯡꯗꯣꯔꯛꯄꯁꯤꯗ ꯃꯌꯥꯝꯅ ꯌꯥꯝꯅ ꯊꯤꯅ ꯉꯥꯡꯅꯔꯛꯂꯤ꯫ ꯇꯁꯦꯡꯅꯃꯛ ꯃꯦꯔꯤ ꯀꯣꯝꯅ ꯃꯌꯥꯝꯗ ꯄꯤꯅꯤꯡꯉꯤꯕ ꯃꯦꯁꯦꯖꯁꯤ ꯀꯔꯤꯅꯣ? ꯃꯥꯒꯤ ꯃꯊꯃꯣꯏꯒꯤ ꯅꯨꯡꯉꯥꯏꯇꯕ, ꯃꯥꯒꯤ ꯑꯦꯛꯁ ꯍꯁꯕꯦꯟꯗꯨꯒ ꯅꯨꯡꯉꯥꯏꯅꯗꯕ ꯀꯩꯀꯩ ꯂꯩꯔꯒꯁꯨ ꯃꯗꯨ ꯃꯅꯨꯡꯗ ꯇꯧꯒꯗꯧꯕ ꯊꯕꯛꯅꯤ꯫ ꯑꯗꯨꯕꯨ ꯃꯌꯥꯝ ꯃꯃꯥꯡꯗ ꯃꯥꯗꯤ ꯃꯌꯥꯝꯒꯤ ꯑꯣꯏꯕ ꯐꯤꯗꯝꯅꯐꯝ ꯑꯣꯏꯔꯕ ꯃꯤꯁꯛ ꯑꯃꯅ ꯑꯁꯨꯝꯅ ꯃꯌꯥꯝ ꯃꯃꯥꯡꯗ ꯊꯣꯛꯂꯛꯑꯀꯥꯟꯗ ꯃꯤ ꯑꯃꯅ ꯀꯠꯊꯣꯛꯆꯈꯤꯕ, ꯃꯤ ꯑꯃꯅ ꯋꯥꯅ ꯍꯣꯠꯅꯈꯤꯕ ꯃꯤꯗꯨꯒꯤ ꯁꯦꯀ꯭ꯔꯤꯐꯥꯏꯁꯇꯨꯕꯨ ꯃꯁꯤꯡ ꯑꯃꯇ ꯊꯥꯗꯕ ꯍꯥꯏꯕꯁꯦ, ꯃꯁꯤꯗꯤ ꯌꯥꯝ ꯊꯤꯅ ꯂꯥꯜꯂꯤ꯫ ꯃꯍꯥꯛꯀꯤ ꯑꯁꯤꯒꯨꯝꯕ ꯑꯔꯥꯟꯕ ꯈꯣꯡꯊꯥꯡ ꯑꯁꯤꯅ ꯉꯁꯤꯗꯤ ꯃꯦꯔꯤ ꯀꯣꯝꯕꯨ ꯃꯥꯏꯀꯩ ꯀꯌꯥꯗꯒꯤ ꯅꯤꯟꯗꯥ ꯇꯧꯅꯔꯛꯂꯤꯕꯅꯤ꯫ ꯑꯗꯨꯅ ꯃꯥꯅ ꯐꯣꯡꯗꯣꯛꯈꯤꯕ ꯏꯟꯇꯔꯚ꯭ꯌꯨꯗꯨꯒꯤ ꯃꯇꯨꯡꯗ ꯃꯍꯥꯛꯀꯤ ꯃꯄꯨꯔꯣꯏꯕ ꯑꯣꯏꯔꯝꯕ ꯀꯦ ꯑꯣꯂꯔ ꯀꯣꯝꯅꯁꯨ ꯃꯥꯒꯤ ꯏꯟꯁꯇꯥꯒ꯭ꯔꯥꯝꯗ ꯚꯤꯗꯤꯑꯣ ꯊꯥꯗꯣꯔꯛꯇꯨꯅ ꯃꯍꯥꯛꯅ ꯆꯠꯂꯝꯕ ꯅꯠꯇꯕ ꯂꯤꯆꯠ ꯑꯅꯤꯔꯛ ꯐꯥꯈꯤꯕꯒꯤ ꯑꯗꯨꯝꯕꯒꯤ ꯀꯩꯀꯩꯒꯤ ꯋꯥꯠꯁꯑꯦꯞ ꯃꯦꯁꯦꯖꯅꯆꯤꯡꯕ ꯃꯌꯥꯝ ꯑꯃꯒꯤ ꯃꯇꯥꯡꯗ ꯑꯃꯨꯛ ꯐꯣꯡꯗꯣꯔꯛꯈ꯭ꯔꯦ꯫ ꯑꯁꯨꯝꯅ ꯃꯈꯣꯏ ꯑꯅꯤ ꯍꯨꯟꯅꯕꯁꯤꯅꯁꯨ ꯍꯦꯟꯅ ꯐꯖꯍꯟꯗꯕ ꯑꯃꯁꯨ ꯂꯩꯔꯦ꯫ ꯑꯗꯨꯒ ꯃꯌꯥꯝ ꯃꯥꯡꯗ ꯐꯖꯗꯕ ꯃꯤ, ꯃꯌꯥꯝꯒꯤ ꯑꯣꯏꯕ ꯃꯤꯠꯌꯦꯡꯐꯝ ꯑꯣꯏꯔꯕ, ꯐꯤꯗꯝꯅꯤꯡꯉꯥꯏ ꯑꯣꯏꯕ ꯃꯤꯁꯛ ꯑꯃꯗꯣ ꯍꯦꯟꯅ ꯍꯦꯟꯅ ꯃꯁꯛ ꯊꯤꯍꯟꯅꯕ ꯃꯆꯥꯛ ꯑꯃ ꯑꯣꯏꯔꯛꯂꯦꯕ꯫ ꯑꯗꯨꯅ ꯃꯍꯥꯛꯀꯤ ꯃꯇꯥꯡꯗꯒ ꯐꯤꯂꯝ ꯄꯨꯊꯣꯛꯇꯅ ꯂꯥꯏꯔꯤꯛ ꯏꯗꯅ ꯇꯧꯔꯨꯔꯤꯗꯨ ꯑꯔꯥꯟꯕ ꯈꯣꯡꯊꯥꯡ ꯑꯃ ꯑꯣꯏꯔꯕ꯭ꯔꯥ ꯍꯥꯏꯕ ꯅꯧꯅ ꯋꯥꯍꯪ ꯑꯃ ꯑꯃꯨꯛ ꯂꯥꯛꯍꯜꯂꯦꯕ꯫ ꯑꯗꯨꯅ ꯑꯩꯈꯣꯏꯅ ꯍꯥꯏꯖꯅꯤꯡꯕꯗꯤ, ꯀꯩꯒꯨꯝꯕ ꯅꯨꯡꯉꯥꯏꯅꯗꯕ ꯈꯣꯠꯇꯕ ꯂꯩꯔꯝꯃꯒꯁꯨ ꯃꯗꯨ ꯃꯌꯥꯝꯗꯣ ꯃꯅꯨꯡꯗ ꯂꯣꯏꯁꯤꯜꯂꯒ ꯃꯌꯥꯝꯒꯤ ꯐꯤꯗꯝꯅꯐꯝ ꯑꯣꯏꯔꯕ ꯃꯤꯁꯛ ꯃꯈꯣꯏꯗꯤ ꯑꯐꯕ ꯉꯥꯛꯇ ꯃꯌꯥꯝ ꯃꯥꯡꯗ ꯎꯍꯟꯕꯤꯒꯗꯧꯅꯦꯕ꯫ ꯀꯩꯗꯧꯕꯒꯤ ꯂꯩꯔꯣꯏꯗꯣꯏꯅꯣ? ꯃꯤ ꯑꯃ ꯑꯣꯏꯇꯥꯔꯒꯗꯤ ꯃꯥꯒꯤ ꯑꯁꯣꯏꯕ ꯂꯩꯅꯅꯤ, ꯑꯔꯥꯟꯕ ꯂꯩꯅꯤ, ꯐꯠꯇꯕ ꯂꯩꯇꯥꯕꯅꯤ꯫ ꯑꯗꯨꯕꯨ ꯐꯤꯗꯝꯅꯐꯝ ꯑꯣꯏꯕ ꯃꯤꯁꯤꯡꯗꯨꯗꯤ ꯃꯤꯌꯥꯝ ꯃꯃꯥꯡꯗ ꯎꯍꯟꯒꯗꯣꯏꯕ ꯃꯤꯠꯌꯦꯡꯗꯣ, ꯃꯥꯕꯨ ꯃꯇꯧ ꯇꯝꯅꯒꯗꯣꯏꯕ, ꯃꯥꯒꯤ ꯃꯇꯨꯡ ꯏꯟꯅꯤꯡꯒꯗꯣꯏꯕ ꯃꯌꯥꯝꯗꯨꯗꯤ ꯑꯐꯕ ꯃꯌꯥꯝꯒꯤ ꯂꯝꯕꯦꯟꯗ ꯑꯣꯏꯅ ꯏꯜꯍꯟꯅꯤꯡꯉꯤ ꯍꯥꯏꯕ ꯋꯥꯐꯝꯁꯤ ꯊꯝꯖꯒꯦꯀꯣ꯫ Thank you ꯃꯌꯥꯝ꯫ ꯉꯁꯤꯒꯤꯗꯤ ꯃꯇꯥꯡ ꯑꯁꯤꯗ ꯂꯣꯏꯁꯤꯟꯖꯒꯦ꯫ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯎꯅꯃꯤꯟꯅꯁꯤ꯫